ꯌꯥꯏꯄꯨꯕ ꯇꯨꯃꯤꯟ ꯃꯥꯒꯤ ꯑꯣꯐꯤꯁ ꯔꯨꯝꯗ ꯐꯝꯂꯝꯃꯤ꯫ ꯃꯊꯥ ꯁꯥꯔꯤꯕꯅꯤ ꯅꯨꯄꯥꯗꯨꯅ ꯇꯧꯔꯤꯗꯨ꯫ ꯏꯔꯥꯏ ꯂꯥꯏꯅ ꯈꯜꯂꯨꯕꯅꯤ ꯃꯥꯅꯗꯤ, ꯑꯗꯨꯕꯨ ꯂꯥꯏꯂꯨ ꯑꯣꯏꯔꯝꯃꯤ꯫ ꯇꯨꯃꯤꯟꯅ ꯄꯩꯔꯤꯕ ꯐꯥꯏꯜ ꯃꯌꯥꯝꯗꯨꯗ ꯌꯦꯡꯗꯨꯅ ꯂꯩ꯫ ꯃꯆꯤꯟꯗꯁꯨ ꯁꯣꯜꯂꯛꯏ, "ꯑꯩꯅ ꯊꯥꯡꯕ ꯈꯣꯡꯊꯥꯡꯁꯤꯡꯁꯦ ꯐꯅ ꯆꯦꯛꯁꯤꯜꯂꯦ ꯍꯥꯏꯔꯁꯨ ꯑꯍꯣꯕ ꯑꯃ ꯍꯦꯛꯇ ꯂꯩꯔꯝꯃꯤ꯫ ꯃꯁꯤꯅ ꯃꯔꯝ ꯑꯣꯏꯔꯒ ꯑꯩ ꯄꯨꯊꯔꯤꯕ ꯀꯣꯝ ꯑꯁꯤꯗꯒꯤ ꯀꯥꯈꯠꯀꯦ ꯉꯝꯗꯕꯅꯤ꯫ ꯑꯩ ꯈꯪꯗ꯭ꯔꯦ꯫ ꯇꯁꯦꯡꯅ ꯑꯩ ꯁꯤꯕꯨ ꯃꯥꯏꯊꯤꯔꯕ? ꯃꯣꯏꯅ ꯍꯥꯏꯕꯗꯨꯅ ꯆꯨꯝꯂꯕ꯭ꯔꯥ? ꯄꯥꯡꯗꯕ ꯑꯩꯁꯦ꯫ ꯊꯧꯅꯥ ꯍꯜꯂꯣꯏ ꯐꯅ ꯍꯣꯠꯅꯕꯅꯤ, ꯑꯗꯨꯕꯨ ꯑꯩꯒꯤ ꯑꯁꯣꯟꯕ ꯑꯁꯤ ꯀꯔꯝꯅ ꯃꯥꯏꯊꯤꯕ ꯄꯤꯒꯅꯤ? ꯃꯤꯌꯥꯝꯅ ꯑꯩꯕꯨ ꯍꯟꯊꯅ ꯌꯦꯡꯂꯤꯕꯁꯤ ꯀꯔꯝ ꯃꯣꯏꯗ ꯑꯁꯦꯡꯕ ꯎꯠꯀꯅꯤ? ꯑꯩ ꯈꯪꯖꯤꯜꯂꯛꯇ꯭ꯔꯦ꯫" ꯃꯅꯤꯡꯂꯣꯝꯗꯒꯤ ꯇꯞꯂꯞꯅ ꯅꯨꯄꯤ ꯑꯃꯒꯤ ꯈꯣꯟꯖꯦꯜꯗ ꯍꯥꯏꯔꯛꯏ, "To make profound changes in your life, you need either inspiration or desperation," said by Anthony Robbins. ꯌꯥꯏꯄꯨꯕ ꯂꯨꯞꯊꯔꯒ ꯂꯩꯔꯝꯕꯅꯤ꯫ ꯀꯅꯥ ꯆꯪꯂꯛꯇꯨꯅ ꯂꯩ ꯍꯥꯏꯕꯁꯨ ꯃꯥꯗꯤ ꯚꯥꯞ ꯑꯣꯏꯁꯤꯜꯂꯨꯗꯦ꯫ ꯈꯣꯟꯖꯦꯜ ꯑꯗꯨꯒꯤ ꯃꯄꯨ ꯑꯗꯨ ꯀꯅꯥꯅꯣ ꯌꯦꯡꯈꯠꯂꯛꯏ꯫ ꯍꯦꯟꯊꯣꯏꯁꯅꯥ ꯂꯦꯞꯇꯨꯅ ꯅꯥꯀꯟꯗ ꯂꯩꯔꯝꯃꯤ꯫ ꯌꯥꯏꯄꯨꯕ ꯍꯦꯟꯊꯣꯏꯁꯅꯥꯗ ꯌꯦꯡꯗꯨꯅ ꯂꯩꯈ꯭ꯔꯦ꯫ ꯐꯖꯩ, ꯑꯗꯨꯕꯨ ꯁꯛꯇꯤ ꯀꯥꯛꯂꯞ ꯇꯧꯏ꯫ ꯅꯍꯥꯟꯈꯩ ꯎꯕ ꯍꯦꯟꯊꯣꯏꯁꯅꯥꯗꯨꯅ ꯏꯪ ꯇꯞꯄ ꯃꯥꯟꯕꯅꯤ, ꯑꯗꯨꯒ ꯉꯁꯤꯒꯤꯁꯤꯅ ꯈꯔ ꯀꯥꯛꯂꯞ ꯇꯧꯅ ꯎꯏ꯫ ꯃꯥꯅ ꯁꯦꯠꯂꯤꯕ ꯑꯥꯎꯠꯐꯤꯠꯇꯨꯅꯁꯨꯅꯤ ꯍꯦꯟꯅ ꯃꯦꯆ꯭ꯌꯣꯔ ꯑꯣꯏꯕꯁꯨ ꯃꯥꯜꯍꯜꯂꯤ꯫ ꯌꯥꯏꯄꯨꯕ ꯀꯣꯛꯇꯒꯤ ꯇꯣꯟ ꯐꯥꯎ ꯌꯦꯡꯈꯠꯂꯛꯏ꯫ ꯃꯥꯏꯊꯣꯡꯗꯨ ꯉꯁꯤꯁꯨ ꯌꯦꯛꯁꯤꯟ ꯇꯩꯁꯤꯟ ꯇꯧꯗꯦ꯫ Pink rose gold metal oval square shape frame ꯑꯣꯏꯕ glasses, white tops, black formal pants, pointed toe buckle black flats꯫ ꯌꯥꯝ ꯃꯁꯥ ꯅꯥꯜꯂꯤ, ꯑꯗꯨꯕꯨ ꯁꯛ ꯀꯥꯛꯂꯞ ꯇꯧꯍꯜꯂꯤꯕꯗꯨ ꯄꯨꯜꯂꯤꯕ ꯍꯥꯏ ꯄꯣꯅꯤꯇꯦꯜ ꯑꯗꯨꯅꯅꯤ꯫ ꯌꯥꯏꯄꯨꯕ ꯇꯞꯅ ꯍꯥꯏꯔꯛꯏ, "ꯅꯥꯏꯁ ꯑꯥꯎꯠꯐꯤꯠ꯫ ꯑꯗꯣ ꯐ꯭ꯂꯦꯠꯀꯤ ꯃꯍꯨꯠ ꯍꯤꯜꯁ ꯑꯣꯏꯅ ꯇꯣꯡꯉꯗꯤ ꯍꯦꯟꯅ ꯀꯥꯛꯄ ꯃꯥꯜꯂꯤ꯫" ꯍꯦꯟꯊꯣꯏꯁꯅꯥ ꯃꯤꯠꯇꯨ ꯌꯥꯝ ꯋꯥꯔꯦ ꯍꯥꯏꯒꯨꯝ ꯃꯊꯛꯇ ꯎꯪꯈꯠꯂꯒ, "ꯁꯥꯔ ꯌꯥꯏꯄꯨꯕ, ꯑꯩꯅ ꯍꯥꯏꯁꯦ ꯑꯥꯎꯠꯐꯤꯠ ꯌꯦꯡꯉꯨ ꯍꯥꯏꯕ ꯅꯠꯇꯦ꯫ ꯑꯩꯅ ꯍꯧꯖꯤꯛ ꯍꯥꯏꯅꯤꯡꯉꯤꯗꯣ ꯀꯩꯅꯣ ꯒ꯭ꯌꯥꯟ ꯇꯥꯍꯧꯕ꯭ꯔꯣ?" ꯌꯥꯏꯄꯨꯕ ꯍꯥꯏꯔꯛꯏ, "To make profound changes in your life, you need either inspiration or desperation," said by Anthony Robbins. ꯅꯨꯄꯥꯗꯨ ꯃꯈꯥ ꯇꯥꯔꯛꯏ꯫ What's the point of this? ꯅꯨꯄꯥ ꯃꯥꯟꯗꯕꯩ ꯅꯋꯣꯡ ꯎꯠꯂꯛꯀꯅꯨ꯫ ꯇꯧꯅꯤꯅ ꯇꯧꯔꯨꯔꯕ ꯅꯠꯇ꯭ꯔꯣ? ꯉꯝꯅꯕ ꯇꯧ꯫ ꯏꯟꯁꯄꯤꯔꯦꯁꯟꯁꯨ ꯅꯪꯒꯤꯗꯤ ꯃꯤ ꯋꯥꯠꯇꯦ ꯇꯧꯕꯤꯅꯕ꯫ ꯗꯦꯁꯄꯔꯦꯁꯟꯁꯨ ꯅꯣꯏ ꯑꯦꯛꯁ ꯂꯩꯔꯤꯗꯨꯗꯤ꯫ Bro, focus on levelling up yourself. ꯍꯦꯟꯊꯣꯏꯁꯅꯥ ꯃꯈꯨꯠꯇ ꯄꯥꯏꯔꯝꯕ ꯐꯥꯏꯜꯁꯤꯡꯗꯨ ꯇꯦꯕꯜꯗ ꯇꯞꯅ ꯊꯝꯂꯒ, "ꯁꯦ, ꯆꯦꯛ ꯇꯧꯕ ꯂꯣꯏꯔꯦ꯫ ꯌꯨꯝ ꯍꯜꯂꯁꯦ, ꯄꯨꯡ ꯇꯥꯔꯦ꯫" ꯌꯥꯏꯄꯨꯕ ꯇꯞꯅ ꯍꯥꯏꯔꯛꯏ꯫ "ꯅꯣꯡ ꯅꯤꯅꯤ ꯑꯣꯚꯔꯇꯥꯏꯝ ꯁꯨꯗꯕ ꯌꯥꯔꯣꯏꯗꯧꯔꯤ꯫ ꯌꯥꯝ ꯆꯅꯩꯅꯔꯦ꯫" "ꯑꯁ, ꯉꯁꯤꯗꯤ ꯉꯟꯅ ꯆꯠꯂꯁꯦ꯫ ꯍꯌꯦꯡꯗꯩ ꯁꯨꯔꯣ꯫ ꯑꯩꯁꯨ ꯌꯥꯎꯕꯤꯒꯦ꯫ ꯂꯥꯛꯑꯣ, ꯗꯥ ꯆꯧ꯫" "ꯐꯅꯤ ꯃꯦꯗꯥꯝ, ꯑꯕꯦꯝꯃ ꯁꯅꯥ꯫" ꯍꯦꯟꯊꯣꯏꯁꯅꯥ ꯃꯥꯡ ꯊꯥꯗꯨꯅ ꯒꯝ ꯒꯝ ꯊꯣꯛꯈ꯭ꯔꯦ꯫ ꯌꯥꯏꯄꯨꯕꯁꯨ ꯆꯤꯌꯔꯗꯨ ꯍꯥꯏꯐꯦꯠ ꯈꯣꯝꯖꯤꯜꯂꯝꯃꯒ ꯒꯥꯔꯤ ꯁꯣ ꯄꯥꯏꯗꯨꯅ ꯊꯣꯔꯛꯂꯦ꯫ ꯍꯦꯟꯊꯣꯏꯁꯅꯥꯅ ꯒꯥꯔꯤ ꯃꯅꯥꯛꯇ ꯂꯦꯞꯂꯒ ꯂꯩꯔꯝꯃꯤ꯫ ꯌꯥꯏꯄꯨꯕ ꯂꯣꯛ ꯐꯠ ꯍꯥꯡꯕꯤ꯫ ꯍꯦꯟꯊꯣꯏꯁꯅꯥꯁꯨ ꯄꯦꯁꯦꯟꯖꯔ ꯁꯤꯠꯀꯤ ꯊꯣꯡꯗꯨ ꯐꯠ ꯍꯥꯡꯗꯨꯅ ꯀꯥꯈꯠꯈ꯭ꯔꯦ꯫ ꯍꯦꯟꯊꯣꯏꯁꯅꯥꯒꯤ ꯄꯔꯁꯅꯦꯂꯤꯇꯤꯗꯨ ꯆꯦꯟꯖ ꯈꯪꯇꯧ ꯇꯧꯒꯨꯝ ꯐꯥꯎꯍꯜꯂꯤ ꯉꯁꯤꯒꯤ ꯃꯥꯒꯤ ꯃꯇꯧ ꯑꯗꯨꯅ꯫ ꯌꯥꯏꯄꯨꯕ ꯅꯨꯄꯤꯗꯨꯒꯤ ꯃꯑꯣꯡꯗꯨ ꯉꯥꯏꯍꯥꯛ ꯈꯟꯖꯥꯟꯅꯗꯨꯅ ꯂꯩ꯫ ꯑꯗꯨꯕꯨ ꯀꯔꯤꯁꯨ ꯍꯦꯟꯅ ꯈꯟꯖꯤꯟꯗ ꯃꯥꯁꯨ ꯀꯥꯈꯠꯇꯨꯅ ꯒꯥꯔꯤꯗꯨ ꯊꯧꯗꯣꯛꯂꯒ ꯆꯠꯈ꯭ꯔꯦ꯫ ꯃꯊꯪꯒꯤ ꯅꯨꯃꯤꯠꯅꯤ꯫ ꯍꯦꯟꯊꯣꯏꯁꯅꯥ ꯒꯝ ꯒꯝ ꯂꯥꯛꯑꯒ ꯌꯥꯏꯄꯨꯕꯒꯤ ꯀꯥꯗꯣ ꯅꯣꯛ ꯇꯧꯏ꯫ ꯌꯥꯏꯄꯨꯕ ꯑꯌꯨꯛ ꯉꯟꯇꯥꯗꯨꯗ ꯊꯣꯡ ꯊꯦꯜꯂꯛꯄꯗꯨꯗ ꯃꯃꯤꯠ ꯄꯥꯡꯗ ꯐꯃꯨꯡꯗꯒꯤ ꯌꯥꯝ ꯇꯟꯅ ꯈꯨꯝꯃꯤ꯫ "ꯍꯥꯡꯕꯅꯦ, ꯆꯪꯉꯣ꯫" ꯍꯦꯟꯊꯣꯏꯁꯅꯥ ꯊꯣꯡꯗꯨ ꯐꯠ ꯍꯥꯡꯗꯨꯅ ꯅꯨꯄꯥꯗꯨꯅ ꯇꯨꯝꯂꯤꯕ ꯐꯃꯨꯡꯗꯨ ꯇꯝꯅ ꯁꯠ ꯁꯠ ꯆꯪꯉꯛꯑꯒ ꯐꯃꯨꯡꯒꯤ ꯍꯦꯛ ꯃꯅꯥꯛꯇ ꯐꯠ ꯂꯦꯞꯁꯤꯜꯂꯤ꯫ "ꯗꯥꯆꯧ, ꯍꯧꯒꯠꯂꯣ꯫" "ꯑꯕꯦꯝꯃ, ꯑꯩ ꯇꯜꯂꯤ꯫ ꯉꯥꯏꯍꯥꯛ ꯂꯩꯔ ꯍꯧꯒꯠꯂꯛꯀꯦꯕ꯫" "ꯍꯧꯒꯠꯂꯣ ꯍꯥꯏꯕꯅꯤ꯫ ꯃꯃꯥꯅꯁꯨ ꯍꯧꯒꯠꯍꯜꯂꯣꯅ ꯍꯥꯏꯔꯛꯄꯅꯤ꯫" ꯌꯥꯏꯄꯨꯕ ꯌꯥꯑꯣꯜꯂꯒ ꯃꯃꯤꯠꯇꯨ ꯄꯥꯡꯗꯨꯅ ꯍꯦꯟꯊꯣꯏꯁꯅꯥꯗ ꯌꯦꯡꯂꯛꯏ꯫ ꯃꯥꯏꯊꯣꯡꯗꯨ ꯏꯪ ꯏꯪ ꯂꯥꯎꯏ꯫ ꯅꯨꯡꯁꯤ, ꯌꯦꯡꯗꯨꯅ ꯂꯩꯅꯤꯡꯏ꯫ ꯃꯁꯝꯗꯨ ꯉꯁꯤꯅ ꯕꯤꯟꯗꯤ ꯂꯣꯟꯗꯨꯅ ꯃꯥꯡꯗ ꯄꯨꯊꯔꯛꯂꯒ ꯊꯥꯗꯩ꯫ ꯁꯥꯏ ꯃꯔꯨ ꯃꯔꯨ ꯈꯔꯁꯨ ꯇꯥꯍꯜꯂꯤ ꯃꯥꯏꯊꯣꯡꯗꯨꯗ꯫ ꯉꯔꯥꯡꯒꯨꯝ ꯁꯛ ꯏꯀꯥꯛ ꯀꯥꯛꯄ ꯁꯛꯐꯝꯗꯣ ꯉꯁꯤꯗꯤ ꯑꯣꯏꯗꯦ꯫ ꯌꯦꯡꯕꯗ ꯏꯆꯝ ꯆꯝꯖꯕꯤ, ꯂꯥꯟꯖꯗꯕꯤ, ꯏꯪ ꯇꯞꯄꯤ ꯃꯥꯜꯂꯤ꯫ ꯌꯥꯏꯄꯨꯕ ꯍꯦꯟꯊꯣꯏꯁꯅꯥꯗ ꯌꯦꯡꯂꯝꯕꯗꯣ ꯐꯠ ꯂꯩꯊꯔꯒ ꯑꯃꯨꯛ ꯃꯃꯥꯏꯗꯣ ꯃꯣꯟꯗ ꯎꯞꯁꯤꯟꯈ꯭ꯔꯦ꯫ ꯑꯗꯨꯒ ꯇꯞꯅ ꯍꯥꯏꯔꯛꯏ, ꯍꯧꯒꯠꯂꯣꯅ ꯆꯣꯡꯉꯥ ꯁꯥꯏꯗꯨꯕꯨ ꯄꯨꯡꯕꯨ ꯀꯌꯥ ꯇꯥꯔꯒꯦ? 5ꯒ ꯃꯤꯅꯠ 15꯫ ꯉꯜꯂꯤ ꯑꯗꯨꯗꯤ, ꯉꯥꯏꯍꯥꯛ ꯂꯩꯔ ꯍꯧꯒꯠꯀꯦ꯫ ꯗꯥꯆꯧ ꯇꯨꯝꯅꯤꯡꯉꯤꯕ꯫ ꯗꯥꯆꯧ, ꯍꯧꯒꯠꯂꯨꯗ꯫ ꯃꯈ꯭ꯋꯥꯡꯒ ꯃꯦꯠꯂꯒ ꯍꯦꯟꯊꯣꯏꯁꯅꯥꯅ ꯍꯥꯏꯔꯛꯄꯅꯤ꯫ ꯑꯁ, ꯑꯕꯦꯝꯃ, ꯀꯣꯟꯅ ꯏꯃꯥꯅ ꯍꯥꯏꯔꯗꯤ ꯍꯧꯒꯠꯍꯧꯔꯦ, ꯂꯥꯏꯔꯤꯛ ꯄꯥꯍꯧꯋꯤꯅ ꯍꯥꯏꯔꯝꯃꯣꯕ꯫ ꯑꯣ, ꯍꯧꯒꯠꯂꯔꯣꯏ꯫ ꯍꯣꯏ ꯃꯤ, ꯅꯪ ꯈꯔ ꯀꯚꯔ ꯑꯞ ꯇꯧꯕꯤꯌꯣꯕ ꯁꯅꯥ꯫ ꯑꯩꯒꯤ ꯑꯦꯁꯤꯁꯇꯦꯟ ꯅꯠꯇ꯭ꯔ ꯅꯪ? ꯅꯪꯒꯤ ꯑꯦꯁꯤꯁꯇꯦꯟ ꯑꯣꯏꯔꯗꯤ ꯑꯣꯏꯗꯕ ꯉꯥꯡꯗꯧꯅꯤ ꯀꯥꯏꯅ ꯔꯨꯜꯒ ꯂꯩꯕ꯭ꯔꯣ? ꯂꯩꯇ꯭ꯔꯁꯨ ꯂꯩꯍꯜꯂꯁꯤ꯫ ꯃꯔꯝ ꯃꯣꯛꯄꯅꯦ ꯏꯕꯦꯝꯃ ꯁꯅꯥꯗꯤ꯫ ꯆꯣ, ꯑꯝꯇ ꯍꯥꯏꯔꯝꯃꯣꯕ ꯏꯃꯥꯗ꯫ ꯗꯥꯆꯧ, ꯍꯧꯒꯠꯂꯨꯗ꯫ ꯇꯜꯂꯤ ꯃꯤ꯫ ꯃꯔꯝ ꯃꯣꯛꯄꯅꯤꯁꯦ ꯁꯅꯥ꯫ ꯍꯧꯒꯠꯂꯔꯣꯏ꯫ ꯌꯥꯏꯄꯨꯕ ꯍꯟꯗꯛꯃꯨꯛꯇꯤ ꯈꯨꯝꯃꯛꯇ꯭ꯔꯦ꯫ ꯀꯌꯥꯝꯕꯨ ꯇꯨꯝꯅꯤꯡꯂꯨꯔꯕꯅꯣ? ꯀꯩꯁꯨ ꯅꯠꯇ꯭ꯔꯗꯤ ꯑꯌꯨꯛ ꯉꯟꯅ ꯍꯧꯒꯠꯇꯨꯅ ꯀꯣꯏꯆꯠ ꯆꯠꯇꯨꯅ ꯌꯨꯝꯗꯨ ꯃꯁꯤꯟ ꯊꯨꯡꯅꯕ ꯌꯦꯡꯕꯅꯤ꯫ ꯉꯁꯤꯅ ꯍꯧꯒꯠꯂꯨ ꯌꯥꯗ꯭ꯔꯦ꯫ ꯇꯁꯦꯡꯅ ꯌꯥꯝ ꯇꯨꯝꯅꯤꯡꯂꯨꯔꯕ꯭ꯔꯥ ꯈꯪꯗꯦ꯫ ꯑꯃꯨꯛ ꯎꯏꯊꯈ꯭ꯔꯦ ꯅꯨꯄꯥꯁꯤ꯫ ꯍꯦꯟꯊꯣꯏꯁꯅꯥ ꯁꯣꯔ ꯑꯃ ꯁꯥꯡꯅ ꯍꯣꯟꯇꯣꯛꯏ꯫ ꯃꯔꯥꯏꯕꯛꯇꯣ ꯍꯥꯏꯐꯦꯠ ꯅꯥꯜꯂꯤ, ꯑꯗꯨꯒ ꯍꯥꯏꯔꯛꯏ, "ꯔꯦꯁꯄꯣꯟꯁꯤꯕꯤꯂꯤꯇꯤ ꯂꯧꯔꯨꯔꯕꯅꯤꯅ ꯑꯩꯒꯤꯗꯤ ꯎꯄꯥꯏ ꯂꯩꯇꯦꯀꯣ꯫ ꯁꯤꯗꯤ ꯅꯁꯥꯅ ꯇꯧꯍꯟꯖꯕꯅꯤ꯫ ꯑꯩꯒꯤꯗꯤ I get paid for it. ꯂꯣꯏꯔꯦ ꯋꯥꯁꯤꯗ꯫" ꯁꯤ ꯍꯥꯏꯔꯒ ꯂꯥꯁ ꯑꯣꯏꯅ ꯑꯃꯨꯛꯇꯪ ꯀꯧꯔꯛꯏ, "ꯗꯥꯆꯧ, ꯍꯧꯒꯠꯂꯨꯗ!" ꯌꯥꯏꯄꯨꯕ ꯇꯥꯅꯤꯡꯗꯦ ꯍꯥꯏꯒꯨꯝ ꯃꯃꯥꯏ ꯄꯨꯂꯞ ꯃꯣꯟꯗ ꯎꯞꯁꯤꯜꯂꯒ ꯐꯩꯖꯨꯞꯇꯨ ꯆꯤꯡꯈꯠꯂꯒ ꯃꯀꯣꯛ ꯀꯨꯞꯁꯤꯟꯗꯨꯅ ꯇꯨꯝꯈ꯭ꯔꯦ ꯑꯃꯨꯛ꯫ ꯍꯦꯟꯊꯣꯏꯁꯅꯥ ꯇꯞ ꯇꯞ ꯁꯣꯜꯂꯤ, "ꯍꯦꯔꯥ, ꯑꯩꯁꯨ ꯁꯔꯃꯒꯤ ꯃꯆꯥꯅꯤꯗ, ꯅꯪꯅ ꯉꯝ ꯌꯥꯕ꯭ꯔꯥꯗꯣ?" ꯍꯥꯏꯔꯒ ꯐꯨꯔꯤꯠ ꯈꯨꯗꯥꯡꯒꯗꯨ ꯐꯖꯅ ꯇꯥꯈꯠꯂꯤ, ꯑꯗꯨꯒ ꯐꯩꯖꯨꯞꯇꯨ ꯇꯥꯞ ꯄꯥꯏꯔꯒ ꯂꯧꯊꯣꯛꯏ, ꯑꯗꯨꯒ ꯐ꯭ꯂꯣꯔꯗ ꯍꯦꯛꯇ ꯂꯪꯊꯩ꯫ ꯑꯗꯨꯅꯁꯨ ꯂꯣꯏꯗꯦ, ꯅꯨꯄꯥꯗꯣ ꯃꯁꯝ ꯇꯥꯞ ꯄꯥꯏꯁꯤꯟꯈ꯭ꯔꯦ꯫ ꯎꯏꯔꯤ ꯎꯏꯔꯤ ꯇꯧꯔꯝꯕ ꯅꯨꯄꯥꯗꯨꯗꯤ ꯂꯣꯏꯔꯦ꯫ ꯃꯃꯤꯠ ꯃꯅꯥ ꯆꯞ ꯌꯨꯡꯅ ꯍꯦꯟꯊꯣꯏꯁꯅꯥꯅ ꯆꯤꯡꯈꯠꯄꯗꯣ ꯑꯗꯨꯝ ꯏꯟꯅꯔꯛꯂꯦ꯫ ꯍꯦꯟꯊꯣꯏꯁꯅꯥꯅ ꯌꯥꯏꯄꯨꯕꯒꯤ ꯃꯁꯝꯗꯨ ꯄꯥꯏꯔꯒ ꯐꯃꯨꯡꯗꯒꯤ ꯆꯤꯡꯊꯩ꯫ ꯐꯃꯨꯡꯗꯒꯤ ꯆꯤꯡꯊꯔꯛꯑꯀꯥꯟꯗ ꯃꯁꯝꯗꯨ ꯊꯥꯗꯣꯔꯛꯂꯦ, ꯑꯗꯨꯒ ꯍꯥꯏꯔꯛꯏ, "ꯀꯝꯗꯧꯏ? ꯈꯪꯕ꯭ꯔꯥ? ꯍꯥꯏꯅ ꯇꯥꯅ ꯌꯥꯝ ꯌꯥꯗꯗꯥꯏ?" ꯌꯥꯏꯄꯨꯕ ꯇꯔꯪ ꯆꯠꯅ ꯃꯁꯝ ꯆꯤꯡꯈꯤꯕꯒꯤ ꯑꯅꯥꯕꯗꯨ ꯃꯀꯣꯛꯇꯨ ꯅꯥꯜꯂꯒ ꯈꯪꯂꯝꯕꯅꯤ꯫ ꯍꯦꯟꯊꯣꯏꯁꯅꯥꯗ ꯌꯦꯡꯂꯒ, "ꯉꯥꯎꯕ꯭ꯔꯣ ꯀꯩꯅꯣ? ꯉꯟꯅ ꯍꯧꯒꯠꯂꯒ ꯀꯩꯗꯧꯗꯣꯏꯒ ꯂꯩꯒꯦ?" ꯍꯦꯟꯊꯣꯏꯁꯅꯥ ꯐꯩꯅ ꯌꯦꯡꯂꯒ, "ꯑꯣꯍꯣ ꯁꯥꯔ, ꯁꯥꯔ ꯌꯥꯏꯄꯨꯕ, ꯑꯗꯣꯝꯗꯤ ꯀꯣꯛꯇ ꯈꯤꯇꯪ ꯇꯧꯕꯅꯤꯅ ꯑꯗꯣꯝꯒꯤ ꯏꯃꯥꯅ ꯊꯦꯔꯥꯄꯤ ꯇꯧꯅꯕ ꯍꯥꯏꯅꯈꯤꯕ ꯅꯠꯇ꯭ꯔꯣ? ꯀꯥꯎꯕꯤꯔꯕꯣ ꯁꯥꯔ? ꯉꯁꯤꯗꯩ ꯍꯧꯗꯣꯏꯅꯤ꯫ ꯊꯦꯔꯥꯄꯤꯁ ꯂꯥꯛꯀꯅꯤ꯫ ꯑꯗꯨꯅ ꯍꯧꯒꯠꯄꯤꯔꯣ ꯍꯥꯏꯖꯔꯝꯃꯤꯕ ꯅꯅꯥꯏ ꯑꯩꯅ꯫ ꯑꯗꯨꯗ ꯁꯥꯔꯅ ꯇꯥꯗꯕꯗꯨꯗ ꯅꯅꯥꯏꯁꯦ ꯍꯤꯡ ꯀꯥꯔꯛꯑꯕ꯫ ꯋꯥꯔꯧꯕꯤ ꯌꯥꯗꯦ, ꯈꯔ ꯑꯗꯨꯝ ꯇꯧꯈ꯭ꯔꯦ ꯑꯦꯛꯁꯟ꯫" "ꯑꯁ, ꯑꯕꯦꯝꯃ, ꯅꯪꯅ ꯈꯔ ꯐꯒꯗ꯭ꯔꯥ ꯍꯥꯏꯔꯒ ꯄꯨꯔꯥ ꯀꯩꯅꯣꯝꯅꯤ ꯅꯪꯁꯨ꯫ ꯏꯃꯥꯒꯤ ꯁ꯭ꯇ꯭ꯔꯤꯛ ꯈꯨꯑꯣꯏꯁꯤꯗꯒꯤ ꯅꯪꯅ ꯈꯔ ꯈꯦꯠ ꯍꯦꯟꯖꯤꯟꯕꯩ ꯇꯥꯏꯞ ꯇꯧꯋꯦ꯫ ꯉꯔꯥꯡꯁꯨ ꯀꯣꯂꯦꯖ ꯅꯝꯗꯅ ꯆꯠꯍꯜꯂꯤ, ꯑꯗꯩ ꯍꯜꯂꯛꯑꯒ ꯑꯃꯨꯛ ꯀꯝꯄꯅꯤꯗ꯫ ꯃꯊꯥ ꯃꯌꯥꯝꯗ ꯑꯩꯁꯨ ꯀꯣꯛ ꯆꯥꯛ ꯇꯧꯔꯦ꯫ ꯑꯗꯨꯅ ꯉꯥꯏꯍꯥꯛꯇ ꯇꯨꯝ ꯌꯥꯔꯤꯉꯩꯁꯤꯗ ꯇꯨꯝꯍꯧꯒꯦꯅ ꯇꯧꯕꯅꯤ꯫" "ꯅꯪꯒꯤ ꯐꯅꯕꯅꯦ ꯑꯩꯈꯣꯏꯅ ꯇꯧꯔꯤꯁꯦ꯫ ꯅꯁꯥꯅ ꯍꯤꯜ ꯇꯧꯕ ꯉꯝꯗ꯭ꯔꯕ ꯅꯠꯇ꯭ꯔꯣ? ꯑꯦꯛꯁꯇꯔꯅꯦꯜ, ꯏꯟꯇꯔꯅꯦꯜ ꯑꯅꯤꯃꯛ ꯍꯤꯜ ꯇꯧꯅꯕꯅꯦ ꯊꯦꯔꯥꯄꯤ ꯇꯧꯅꯕ ꯁꯤꯜꯂꯤꯁꯦ꯫ ꯅꯪꯕꯨ ꯑꯗꯨꯃꯥꯏꯅ ꯑꯗꯨꯝ ꯋꯥꯔ ꯂꯩꯅꯤꯡꯕ꯭ꯔꯣ? ꯅꯁꯥꯅ ꯀꯔꯝ ꯀꯥꯟꯗ ꯑꯩ ꯃꯤ ꯑꯣꯏꯔꯛꯀꯅꯤ ꯈꯜꯂꯒ ꯊꯥ ꯌꯦꯡꯉꯒ ꯄꯣꯔꯣꯛ ꯁꯣꯟꯕꯗꯨꯅ ꯀꯩ ꯀꯥꯟꯅꯕ ꯄꯨꯔꯛꯀꯦꯕ? ꯅꯪꯅ ꯇꯧꯅꯤꯡꯕ ꯃꯌꯥꯝ ꯂꯩꯔꯝꯒꯅꯤ, ꯑꯩꯅ ꯈꯪꯕ, ꯑꯩꯅ ꯈꯪꯗꯕ ꯂꯣꯏꯅ꯫ ꯑꯗꯨ ꯃꯌꯥꯝꯗꯣ ꯇꯧꯕ ꯉꯝꯅꯤꯡꯉꯗꯤ ꯑꯩꯈꯣꯏꯅ ꯍꯥꯏꯁꯦ ꯈꯔ ꯌꯥꯎ꯫ ꯅꯁꯥ ꯍꯥꯟꯅ ꯐꯅꯕ ꯁꯦꯝꯃꯨ, ꯑꯇꯣꯞꯄ ꯑꯔꯨꯕ ꯁ꯭ꯇꯦꯞ ꯂꯧꯗ꯭ꯔꯤꯉꯩꯗ, ꯅꯠꯇ꯭ꯔꯗꯤꯅꯦ, ꯑꯔꯦꯡ ꯑꯔꯦꯡ ꯀꯣꯝꯖꯥꯎꯗ ꯄꯨꯊꯗꯅ ꯑꯗꯨꯝ ꯂꯩꯇꯥꯕ꯫ ꯀꯅꯥꯅ ꯆꯤꯡꯈꯠꯄꯤꯔꯛꯀꯅꯤ ꯈꯟꯕꯩ ꯉꯥꯏꯔꯤꯅꯣ ꯅꯪ? ꯃꯇꯝ ꯃꯥꯡꯍꯟꯗꯅ ꯑꯗꯨꯝꯕ ꯄꯛꯇꯕ ꯊꯕꯛꯇꯣ ꯇꯧꯔꯛꯀꯅꯨ꯫" ꯌꯥꯏꯄꯨꯕ ꯃꯥꯒ ꯌꯦꯡꯅꯕꯗ ꯑꯉꯥꯡ ꯑꯗꯨꯛ ꯑꯣꯏꯔꯤꯕꯤ ꯃꯥꯅ ꯑꯗꯨꯝꯅ ꯍꯥꯏꯔꯛꯄꯗꯨꯗ ꯉꯛꯄ ꯐꯥꯎꯖꯩ꯫ ꯑꯗꯨꯒ ꯑꯃꯨꯛꯁꯨ ꯅꯨꯄꯤ ꯃꯆꯥ ꯑꯗꯨꯅ ꯍꯥꯏꯔꯤꯗꯨ ꯆꯨꯝꯃꯤ ꯍꯥꯏꯅ ꯌꯥꯅꯤꯡꯕ ꯐꯥꯎꯏ꯫ ꯑꯗꯨꯕꯨ ꯃꯥꯒꯤꯁꯨ ꯃꯦꯜ ꯏꯒꯣ ꯍꯥꯏꯕ ꯑꯃ ꯑꯗꯨꯃꯛ ꯂꯩꯖꯕꯅꯤꯅ ꯃꯔꯩ ꯌꯦꯠꯂꯛꯏ꯫ "ꯄꯩꯁꯥ ꯃꯌꯥꯝ ꯊꯥꯗꯔꯒ ꯃꯥꯡꯍꯟꯕꯁꯤꯅ ꯀꯩ ꯏꯝꯄ꯭ꯔꯨꯚꯃꯦꯟ ꯂꯩꯗꯣꯏꯕ?" "ꯍꯦ, ꯕ꯭ꯔꯣ! ꯅꯪꯅ ꯈꯪꯗꯕ ꯑꯃ ꯂꯩꯔꯦ꯫ ꯕ꯭ꯔꯥꯟꯗꯦꯗ ꯀ꯭ꯂꯣꯠꯁ ꯂꯩꯗꯧ ꯁꯔꯨꯛꯅꯦ, ꯊꯦꯔꯥꯄꯤ, ꯖꯤꯝ ꯄꯩꯁꯥ ꯊꯥꯗꯧ, ꯈꯪꯕ꯭ꯔꯥ?" ꯌꯥꯏꯄꯨꯕꯁꯨ ꯍꯟꯗꯦ꯫ "Is it that much necessary?" "ꯌꯞ꯫ ꯄꯩꯁꯥ ꯊꯥꯗꯕꯗꯅꯦ, ꯈꯨꯊꯥꯗ ꯑꯃ ꯂꯩ, ꯌꯥꯝ ꯀꯥꯟꯅꯕ꯫" "ꯀꯩ?" "ꯅꯪꯅ ꯄꯣꯠ ꯑꯃꯗ ꯄꯩꯁꯥ ꯊꯥꯗꯕꯗ ꯅꯪꯉꯣꯟꯗ ꯀꯥꯟꯅꯕ ꯄꯤꯕꯗ ꯊꯥꯗꯧ꯫ ꯅꯪꯅ ꯊꯦꯔꯥꯄꯤ ꯇꯧꯕꯗ ꯄꯩꯁꯥ ꯊꯥꯗꯕꯗ, ꯖꯤꯝꯗ ꯄꯩꯁꯥ ꯊꯥꯗꯕꯗ, ꯍꯦꯜꯗꯤ ꯐꯨꯗꯇ ꯄꯩꯁꯥ ꯊꯥꯗꯕꯗ ꯃꯥꯡꯖꯕ ꯂꯩꯇꯦ, ꯈꯪꯗꯧꯕ ꯑꯃ ꯀꯣ꯫ ꯊꯦꯔꯥꯄꯤ ꯇꯧꯕꯗ ꯅꯪ ꯍꯦꯟꯅ ꯁꯦꯜꯐ ꯏꯝꯄ꯭ꯔꯨꯚꯃꯦꯟ ꯂꯩꯗꯣꯏꯅꯤ꯫ ꯖꯤꯝ ꯆꯠꯄꯗ ꯅꯁꯥ ꯐꯗꯣꯏꯕ꯫ ꯖꯤꯝꯒꯤ ꯗꯥꯏꯠ ꯃꯌꯥꯝꯗꯣ ꯑꯗꯨ ꯑꯗꯥ ꯈꯜꯂ ꯂꯩꯔꯗꯤ ꯑꯗꯨꯝ ꯂꯩꯍꯧꯅꯤ꯫ ꯍꯧꯖꯤꯛ ꯃꯇꯝꯁꯤꯗꯤꯅꯦ, ꯀꯝꯄꯤꯇꯤꯁꯟ ꯌꯥꯝ ꯋꯥꯡꯕꯅꯤ ꯏꯟ ꯑꯦꯕ꯭ꯔꯤ ꯐꯤꯜ꯫ ꯅꯪꯅ ꯆꯪꯒꯗꯧꯔꯤꯕ ꯂꯝꯕꯤꯗꯨꯗ ꯅꯪꯒꯨꯝꯕ, ꯅꯪꯉꯣꯟꯗꯩ ꯍꯦꯟꯕ, ꯅꯪꯉꯣꯟꯗꯩ ꯇꯥꯕ ꯃꯤ ꯃꯌꯥꯝ ꯑꯃ ꯊꯦꯡꯅꯅꯤ꯫ ꯑꯗꯨ ꯃꯌꯥꯝꯗꯨꯒꯤ ꯃꯔꯛꯇꯒꯤ ꯅꯥꯏꯇꯣꯝ ꯉꯥꯟꯒꯦ ꯍꯥꯏꯔꯗꯤꯅꯦ, ꯃꯌꯥꯝꯗꯨꯅ ꯇꯧꯅꯕꯗ ꯅꯪꯅ ꯈꯔ ꯇꯣꯉꯥꯟꯅ ꯇꯧ ꯇꯥꯔꯦ꯫ You need to be different from others in a positive way." ꯌꯥꯏꯄꯨꯕꯗꯨ ꯍꯧꯖꯤꯛꯇ ꯅꯣꯛꯃꯤ ꯅꯣꯛꯃꯤ ꯇꯧꯔꯛꯂꯦ꯫ ꯑꯗꯨꯒ ꯃꯉꯛꯇꯨ ꯅꯣꯝꯃꯒ, "ꯅꯪ ꯍꯥꯏꯗꯣ ꯌꯥꯅꯤꯡꯒꯨꯝ ꯌꯥꯅꯤꯡꯒꯨꯝ ꯇꯧ꯫" "ꯌꯥꯅꯤꯡꯒꯨꯝ ꯅꯠꯇꯤꯌꯦ, ꯌꯥꯗꯧꯅꯤ꯫ ꯑꯩ ꯁꯨꯃꯥꯏꯅ ꯁꯨꯝ ꯅꯣꯏꯗ ꯂꯩꯔꯣꯏ꯫ 12 ꯂꯣꯏꯔꯛꯄꯗ ꯆꯠꯈ꯭ꯔꯗꯧꯅꯤ꯫ ꯑꯩꯁꯨꯅꯦ, ꯏꯁꯥꯒꯤ ꯊꯕꯛ ꯌꯥꯝ ꯂꯩ꯫ I got responsibilities. ꯑꯗꯨꯅ ꯑꯩꯉꯣꯟꯗ ꯑꯩꯅ ꯂꯩꯔꯤꯕ ꯃꯇꯝ ꯈꯔꯈꯛꯁꯤꯗꯤ ꯐꯖꯅ ꯀꯣꯑꯣꯄꯔꯦꯁꯟ ꯄꯤꯕꯤꯔꯣ꯫ ꯑꯩꯅꯁꯨꯅꯦ, ꯅꯣꯏꯗ ꯃꯥꯡꯅꯕ ꯑꯝꯇ ꯇꯧꯔꯝꯃꯣꯏ꯫ ꯅꯍꯥꯟ ꯏꯃꯥꯅ ꯃꯃꯤꯠꯇ ꯃꯄꯤ ꯏꯔꯥ ꯊꯥꯡꯉꯒ ꯑꯩꯉꯣꯟꯗ ꯋꯥꯔꯤ ꯂꯤꯕꯗꯣ ꯑꯩ ꯌꯦꯡꯕ ꯉꯝꯗꯦ, ꯗꯥꯆꯧ꯫ ꯃꯊ꯭ꯋꯥꯏ ꯌꯥꯝ ꯋꯥꯖꯕꯅꯤ ꯃꯃꯥꯁꯦ, ꯅꯪꯒꯤ ꯈꯟꯕꯗ꯫ ꯑꯗꯨꯅ ꯀꯥꯟꯅꯗꯦ, ꯍꯥꯏꯕ ꯈꯔ ꯈꯔ ꯌꯥꯅꯁꯦ꯫ ꯅꯪꯅ ꯈꯥꯡꯉꯤꯕ ꯆꯩꯅꯥꯗꯣ ꯃꯌꯥꯏ ꯌꯥꯝ ꯀꯜꯂꯤ ꯍꯥꯏꯍꯧꯕꯅꯤ꯫ ꯃꯊꯟꯇ ꯈꯥꯡꯕ ꯋꯥꯔꯝꯅꯤꯅ ꯀꯞꯍꯧꯕꯅꯤ꯫ ꯑꯩꯅ ꯂꯩꯔꯤꯉꯩ, ꯃꯇꯦꯡ ꯄꯥꯡꯂꯤꯉꯩ ꯅꯁꯥꯅꯁꯨ ꯍꯣꯠꯅꯔꯣ꯫ ꯅꯊꯟꯇ ꯉꯝꯗ꯭ꯔꯦ ꯈꯪꯉꯗꯤ ꯀꯩꯗꯧꯕꯩ ꯋꯥꯅ ꯈꯥꯡꯉꯤꯅꯣ? ꯃꯤꯑꯣꯏꯕꯅꯤ, ꯃꯇꯦꯡ ꯈꯔ ꯈꯔ ꯂꯧꯕꯁꯨ ꯀꯥꯏꯗꯕꯅꯤ꯫" ꯌꯥꯏꯄꯨꯕ ꯇꯨꯃꯤꯟ ꯂꯩꯈ꯭ꯔꯦ꯫ ꯍꯦꯟꯊꯣꯏꯁꯅꯥ ꯑꯃꯨꯛꯇꯪ ꯅꯨꯄꯥ ꯃꯉꯣꯟꯗ ꯌꯦꯡꯂꯝꯂꯒ ꯃꯈꯥ ꯇꯥꯔꯛꯏ꯫ "ꯌꯥꯏꯐꯒ ꯀ꯭ꯂꯥꯁ ꯃꯥꯟꯅꯕꯩ ꯋꯥꯅꯤ꯫ ꯑꯩꯅ ꯃꯉꯣꯟꯗꯒꯤ ꯆꯍꯤ ꯑꯃ ꯃꯈꯥꯏꯃꯨꯛ ꯍꯜꯂꯤ꯫ ꯑꯩꯗꯤ 12 ꯅꯍꯥꯟꯅ ꯊꯥꯔꯗꯧꯕꯅꯤ꯫ ꯑꯩꯅ ꯆꯍꯤ ꯃꯥꯡꯈꯤꯕꯒꯤ ꯃꯥꯒ ꯄꯨꯜꯍꯧꯕꯅꯤ꯫ ꯑꯗꯨꯅ ꯃꯉꯣꯟꯗꯩꯗꯤ ꯑꯩꯅ ꯍꯦꯟꯅ ꯃꯦꯆꯨꯔ ꯑꯣꯏꯕꯅꯤ꯫ ꯑꯩ ꯆꯍꯤ 20 ꯁꯨꯒꯗꯕꯅꯦ ꯍꯟꯗꯛ꯫" ꯁꯤ ꯍꯥꯏꯔꯝꯂꯒ ꯃꯃꯥꯏ ꯂꯩꯊꯣꯛꯇꯨꯅ ꯊꯣꯛꯈ꯭ꯔꯦ꯫ ꯌꯥꯏꯄꯨꯕ ꯍꯧꯖꯤꯛꯁꯨ ꯅꯨꯄꯤꯗꯨꯅ ꯆꯠꯈ꯭ꯔꯤꯕ ꯃꯥꯏꯀꯩꯗꯨ ꯌꯦꯡꯗꯨꯅ ꯂꯩꯍꯧꯏ꯫ ꯑꯃꯨꯛꯁꯨ ꯒ꯭ꯌꯥꯟ ꯂꯥꯛꯇꯨꯅ ꯍꯦꯟꯊꯣꯏꯁꯅꯥꯅ ꯍꯥꯏꯔꯝꯕꯁꯤꯡꯗꯨ ꯑꯃꯃꯝꯇ ꯑꯣꯏꯅ ꯅꯤꯡꯁꯤꯡꯏ꯫ ꯑꯗꯨꯒ ꯃꯆꯤꯟꯗ ꯇꯞꯂꯞ ꯁꯣꯜꯂꯤ꯫ "ꯆꯨꯝ, ꯑꯔꯥꯟꯕ ꯑꯝꯇ ꯌꯥꯎꯗꯦ ꯅꯪꯅ ꯍꯥꯏꯔꯝꯕꯁꯤꯡꯗꯣ, ꯑꯕꯦꯝ꯫ ꯅꯪꯁꯨ ꯑꯩꯒꯤ ꯅꯥꯛꯇ ꯁꯨꯃꯥꯏꯅ ꯁꯨꯝ ꯂꯩꯕ ꯌꯥꯔꯣꯏ꯫ ꯅꯣꯡꯃꯗꯤ ꯆꯠꯈꯤꯅꯤ꯫ ꯀꯩꯒꯤꯅꯣ ꯈꯪꯗꯦ, ꯅꯪꯁꯦ ꯃꯇꯝ ꯀꯨꯏꯅ ꯂꯣꯏꯅꯔꯛꯑꯕ ꯃꯤ ꯑꯃꯒꯨꯝ ꯐꯥꯎꯔꯤꯁꯦ ꯏꯐꯝꯗ꯫ ꯅꯪꯁꯦ ꯀꯅꯥꯅꯣ, ꯁꯅꯥ? ꯑꯕꯦꯝꯃ ꯁꯅꯥ, ꯅꯪꯕꯨ ꯀꯅꯥꯅꯣ? ꯅꯪꯒ ꯃꯥꯒ ꯃꯒꯨꯟ ꯆꯞ ꯃꯥꯟꯅꯒꯨꯝ ꯇꯧ꯫ ꯅꯣꯏ ꯑꯅꯤꯃꯛ ꯅꯊꯧꯅꯥ ꯐꯩ, ꯅꯔꯤꯜ ꯈꯥꯏ, ꯑꯅꯝ ꯀꯜ꯫ ꯄꯥꯡꯗ꯭ꯔꯤꯕꯁꯦ ꯑꯩꯈꯛ ꯑꯣꯏꯔꯝ꯫ ꯅꯪꯅ ꯑꯩꯒꯤ ꯄꯨꯟꯁꯤꯗ ꯂꯥꯛꯏꯁꯤꯁꯨ ꯃꯥꯒꯨꯝ ꯃꯇꯝ ꯑꯃꯗ ꯏꯐꯝꯗ ꯃꯉꯥꯜ ꯄꯤꯔꯝꯕ ꯑꯗꯨꯒꯨꯝ ꯉꯁꯤ ꯃꯥ ꯂꯩꯇ꯭ꯔꯕ ꯑꯁꯤꯗꯅ ꯅꯪꯅ ꯑꯃꯨꯛ ꯄꯤꯅꯕꯔꯣ? ꯄꯨꯟꯁꯤꯁꯦ ꯍꯤꯡꯈꯣ, ꯂꯦꯝꯅ ꯃꯥꯡꯍꯟꯈꯤꯅꯣ ꯍꯥꯏꯅ ꯏꯟꯁꯤꯟꯕ ꯂꯥꯛꯄ꯭ꯔꯥ? ꯂꯥꯛꯄ ꯑꯣꯏꯔꯗꯤ ꯄꯨꯟꯁꯤ ꯆꯨꯞꯄ ꯂꯝꯖꯤꯡꯕꯤꯌꯨꯕ꯫ ꯃꯇꯝ ꯈꯔ ꯈꯛꯀꯤ ꯏꯅꯥꯛꯇ ꯂꯩꯔꯝꯕ ꯃꯃꯤꯒꯨꯝ ꯃꯥꯡꯈꯤꯕꯗꯣ ꯇꯧ꯫" ꯌꯥꯏꯄꯨꯕ ꯊꯕꯥꯛꯇꯨ ꯆꯤꯛ ꯆꯤꯛ ꯂꯥꯎꯏ꯫ ꯃꯁꯥꯗ ꯍꯥꯏꯐꯝ ꯇꯧꯐꯝ ꯈꯪꯗꯕ ꯑꯃ ꯐꯥꯎꯖꯩ꯫ ꯃꯊꯟꯇ ꯈꯟꯇꯣꯛꯄ ꯉꯝꯖꯗꯕ ꯃꯥꯒꯤ ꯋꯥꯈꯜ ꯑꯗꯨꯅ ꯑꯃꯨꯛ ꯑꯃꯨꯛ ꯅꯨꯄꯥꯁꯤ ꯄꯨꯛꯆꯦꯜ ꯂꯦꯞꯇꯕ ꯇꯥꯍꯟꯒꯦ ꯇꯧꯏ꯫ ꯃꯊꯟꯇ ꯅꯤꯡꯖꯕꯅꯤ, ꯃꯊꯟꯇ ꯈꯟꯖꯕꯅꯤ꯫ ꯇꯥꯕꯤꯈꯤꯗꯦ ꯀꯅꯥꯅ ꯅꯨꯄꯥ ꯃꯥꯒꯤ ꯋꯥꯔꯣꯜꯁꯤ, ꯎꯕꯤꯈꯤꯗꯦ ꯀꯅꯥꯅ ꯅꯨꯄꯥ ꯃꯥꯒꯤ ꯃꯥꯏꯊꯣꯡꯗ ꯇꯥꯈꯤꯕ ꯃꯤꯄꯥꯏꯕ ꯑꯗꯨꯒꯤ ꯃꯃꯤꯗꯣ꯫ ꯆꯥꯡꯌꯦꯡꯅꯤ ꯈꯟꯗꯣꯛꯂꯁꯤ꯫ ꯃꯥꯕꯨ ꯃꯥꯒꯤ ꯀꯌꯥꯃꯨꯛ ꯃꯇꯤꯛ ꯃꯌꯥꯏ ꯀꯟꯕꯅꯣ ꯌꯦꯡꯗꯨꯅ ꯑꯁꯨꯛ ꯋꯥꯍꯟꯕꯅꯤ ꯍꯥꯏꯕꯅ ꯆꯨꯝꯒꯅꯤ꯫ ꯅꯣꯡꯗꯝꯕꯅꯗꯤ ꯅꯨꯄꯥ ꯃꯥꯒꯤ ꯕꯤꯙꯤꯗ ꯑꯋꯥꯕꯅ ꯅꯁꯔꯨꯛ ꯑꯣꯏꯌꯨ ꯇꯝꯂꯝꯗꯦ꯫ ꯄꯨꯟꯁꯤ ꯆꯥꯡꯌꯦꯡ ꯑꯣꯏꯅ ꯄꯤꯔꯝꯕꯅꯤ ꯆꯩꯅꯥꯁꯤꯡꯁꯤ꯫ ꯃꯊꯧꯅꯥ ꯃꯔꯤꯡꯖꯦꯜ ꯂꯩꯅꯕ ꯍꯥꯏꯗꯅ ꯏꯟꯊꯕꯅꯤ ꯀꯣꯝ ꯑꯗꯨꯗ꯫ ꯀꯣꯝ ꯑꯗꯨꯗꯒꯤ ꯀꯥꯈꯠꯄ ꯉꯝꯂꯛꯄ ꯃꯤꯀꯨꯞꯇꯣ, ꯃꯤꯀꯨꯞꯇꯨꯅꯤ ꯃꯄꯨ ꯃꯥꯅꯁꯨ ꯉꯥꯏꯖꯕ꯫ ꯃꯤꯀꯨꯞꯇꯨꯗꯒꯤꯗꯤ ꯀꯅꯥꯅ ꯃꯥꯏꯊꯤꯕ ꯄꯤꯒꯦ ꯉꯝꯂꯣꯏ, ꯀꯅꯥꯅ ꯃꯥꯕꯨ ꯅꯝꯊꯨꯒꯦ ꯉꯝꯂꯣꯏ꯫ ꯉꯝꯒꯗ꯭ꯔꯅꯦ ꯄꯥꯡꯗꯕ ꯅꯨꯄꯥꯁꯤ ꯃꯥꯌꯣꯛꯅꯕ? ꯌꯥꯏꯄꯨꯕ ꯁꯣꯔ ꯑꯃ ꯁꯥꯡꯅ ꯍꯣꯟꯗꯣꯛꯂꯒ ꯕꯥꯊꯔꯨꯝꯗ ꯃꯁꯥ ꯁꯦꯡꯗꯣꯛꯄ ꯆꯪꯈ꯭ꯔꯦ꯫ ꯍꯦꯟꯊꯣꯏꯁꯅꯥ ꯌꯥꯏꯄꯨꯕꯒꯤ ꯀꯥꯗꯒꯤ ꯊꯣꯛꯂꯛꯑꯒ ꯃꯥꯒꯤ ꯀꯥꯗ ꯆꯪꯉꯛꯏ꯫ ꯇꯞꯅ ꯐꯃꯨꯡꯗ ꯐꯝꯊꯔꯒ ꯃꯣꯟ ꯃꯈꯥꯗꯒꯤ ꯗꯥꯏꯔꯤ ꯑꯃ ꯂꯧꯊꯣꯔꯛꯏ꯫ ꯗꯥꯏꯔꯤꯗꯨ ꯇꯞꯅ ꯃꯈꯨꯠꯅ ꯅꯥꯟꯗꯨꯅ ꯑꯁꯨꯝ ꯌꯦꯡꯂꯒ ꯂꯩ꯫ ꯗꯥꯏꯔꯤ ꯑꯗꯨꯗꯅ ꯊꯥꯔꯤ, "This belongs to Doctor Sharma." ꯃꯥꯅꯤ, ꯗꯥꯏꯔꯤꯗꯣ ꯃꯄꯥꯒꯤꯅꯤ꯫ ꯍꯦꯟꯊꯣꯏꯁꯅꯥ ꯇꯞꯅ ꯑꯃꯨꯛ ꯗꯥꯏꯔꯤꯗꯨ ꯃꯣꯟ ꯃꯈꯥꯗꯨꯗ ꯏꯟꯁꯤꯟꯈ꯭ꯔꯦ, ꯑꯗꯨꯒ ꯁꯣꯔ ꯑꯃ ꯁꯥꯡꯅ ꯍꯣꯟꯗꯣꯛꯂꯒ ꯁꯥꯏꯠ ꯇꯦꯕꯜ ꯑꯗꯨꯗ ꯂꯩꯔꯤꯕ ꯐꯣꯟꯗꯨ ꯂꯧꯗꯨꯅ ꯀꯅꯥꯒꯨꯝꯕ ꯑꯃꯗ ꯀꯣꯜ ꯇꯧꯏ꯫ ꯀꯣꯜ ꯑꯗꯨꯁꯨ ꯔꯤꯡ ꯉꯥꯏꯍꯥꯛ ꯆꯠꯄꯒ ꯁꯠ ꯑꯗꯨꯝ ꯄꯥꯏꯈꯠꯂꯛꯏ꯫ ꯐꯣꯟꯗꯒꯤ ꯅꯨꯄꯥ ꯃꯌꯥꯏ ꯆꯜꯂꯕ ꯑꯃꯒꯤ ꯈꯣꯟꯖꯦꯜꯗ, "ꯁꯅꯥ, ꯀꯩꯗꯧꯔꯦ?" "ꯗꯣꯛꯇꯔ ꯑꯪꯀꯜ, ꯑꯩ ꯀꯩꯅꯣꯝꯇ ꯍꯪꯖꯒꯦ꯫" "ꯍꯪꯉꯨꯅꯦ, ꯍꯪꯉꯨꯅꯦ꯫ ꯑꯩꯈꯣꯏ ꯁꯅꯥꯅ ꯍꯪꯅꯤꯡꯕꯕꯣ? ꯍꯪꯅꯤꯡꯕꯈꯩ ꯂꯣꯏꯅ ꯍꯪꯉꯨ꯫" "ꯑꯪꯀꯜ, ꯑꯩꯅ ꯑꯦꯛꯁꯤꯗꯦꯟ ꯃꯃꯥꯡꯒꯤ ꯊꯧꯗꯣꯛꯈꯩ ꯍꯧꯖꯤꯛꯐꯥꯎ ꯐꯖꯅ ꯑꯝꯇ ꯅꯤꯡꯁꯤꯡꯗ꯭ꯔꯤꯁꯦ ꯀꯩꯒꯤꯅꯣ? ꯆꯍꯤ ꯐꯅ ꯌꯥꯝ, ꯑꯗꯨꯒ ꯃꯪꯗ ꯃꯃꯤ ꯁꯥꯃꯤ ꯊꯧꯗꯣꯛ ꯈꯔ ꯎꯏ꯫ ꯃꯤ ꯃꯁꯛꯇꯤ ꯎꯕ ꯐꯖꯅ ꯉꯝꯗꯦ꯫" "ꯅꯪꯒꯤ ꯄꯥꯁꯇꯣ ꯁꯨꯝ ꯅꯤꯡꯁꯤꯡꯅꯕ ꯍꯣꯠꯅꯔꯛꯄꯒꯤꯅꯤ꯫ ꯀꯩꯁꯨ ꯇꯧꯔꯣꯏꯗ꯫ ꯑꯗꯨꯝ ꯃꯇꯝ ꯈꯔ ꯆꯪꯖꯔꯁꯨꯅꯦ, ꯇꯞꯅ ꯇꯞꯅ ꯂꯣꯏꯅ ꯅꯤꯡꯁꯤꯡꯂꯛꯀꯅꯤ꯫ ꯍꯤꯗꯥꯛꯇꯣ ꯇꯣꯏꯅ ꯆꯥꯎ꯫ ꯑꯗꯨꯒ ꯅꯁꯥꯗꯣ ꯅꯨꯡꯉꯥꯏ ꯅꯨꯡꯉꯥꯏꯅ ꯂꯩꯊꯣꯛ, ꯋꯥꯍꯟꯒꯅꯨ꯫" "ꯍꯣꯏ, ꯑꯪꯀꯜ꯫" "ꯑꯇꯩꯗꯤ ꯆꯦꯛꯑꯞ ꯂꯥꯛꯄꯗ ꯃꯌꯦꯛ ꯁꯦꯡꯅ ꯑꯪꯀꯜ ꯍꯥꯏꯔꯒꯦꯀꯣ꯫" "ꯍꯣꯏ, ꯑꯗꯨꯗꯤ ꯌꯥꯝ ꯅꯨꯡꯉꯥꯏꯖꯔꯦ, ꯑꯪꯀꯜ꯫ ꯑꯩ ꯑꯃꯨꯛ ꯊꯝꯃꯒꯦ꯫" "ꯍꯣꯏ, ꯍꯣꯏ꯫ ꯐꯖ ꯐꯖꯅ ꯂꯩꯌꯨꯀꯣ, ꯁꯅꯥ꯫" "ꯍꯣꯏ, ꯑꯪꯀꯜ꯫" ꯑꯁꯤ ꯍꯥꯏꯅꯗꯨꯅ ꯀꯣꯜꯗꯨ ꯀꯛꯈ꯭ꯔꯦ꯫ ꯇꯝꯐꯥ ꯃꯥꯒꯤ ꯀꯥꯗ ꯐꯝꯗꯨꯅ ꯃꯄꯨꯔꯣꯏꯕꯒꯤ ꯐꯣꯇꯣꯗꯨ ꯃꯨꯟꯅ ꯌꯦꯡꯗꯨꯅ ꯂꯩ꯫ ꯀꯣꯜ ꯂꯥꯛꯄꯒꯤ ꯃꯈꯣꯜ ꯑꯗꯨꯅ ꯃꯪꯂꯝꯕꯗꯨ ꯒ꯭ꯌꯥꯟ ꯂꯥꯛꯂꯦ꯫ ꯀꯣꯜꯗꯨ ꯇꯞꯅ ꯄꯥꯏꯈꯠꯂꯒ, "ꯍꯜꯂꯣ꯫" ꯀꯣꯜꯗꯨꯗꯒꯤ ꯅꯨꯄꯥ ꯑꯗꯨꯅ, "ꯃꯦꯗꯥꯝ, ꯌꯥꯅꯤꯡꯗꯒꯨꯝ ꯇꯧ꯫ ꯃꯦꯗꯥꯝꯗ ꯋꯥꯔꯤ ꯁꯥꯅꯤꯡꯕ ꯃꯥꯜꯂꯦ꯫ ꯐꯣꯟꯗ ꯋꯥꯔꯤꯁꯦ ꯁꯥꯟꯅꯕ ꯅꯨꯡꯉꯥꯏꯗꯣꯏ ꯃꯥꯟꯗ꯭ꯔꯦ꯫ ꯃꯁꯥ ꯎꯅꯔꯁꯤ, ꯑꯩꯁꯨ ꯌꯥꯎꯖꯒꯦ꯫" "ꯍꯧꯖꯤꯛ ꯂꯥꯛꯑꯣ꯫ ꯉꯁꯤ ꯊꯕꯛ ꯂꯣꯏꯁꯤꯟꯗꯕ ꯌꯥꯗꯕꯅꯤ꯫" "ꯍꯧꯖꯤꯛ? ꯍꯣꯏ, ꯐꯅꯤ ꯃꯦꯗꯥꯝ꯫ ꯃꯤꯅꯠ 10ꯃꯨꯛ ꯉꯥꯏꯕꯤꯔꯝꯃꯨ, ꯑꯩ ꯌꯧꯖꯔꯛꯑꯒꯦ꯫" "ꯈꯔ ꯊꯨꯔꯣ꯫" ꯁꯤ ꯍꯥꯏꯔꯒ ꯀꯣꯜꯗꯨ ꯊꯝꯅꯈ꯭ꯔꯦ꯫ ꯇꯝꯐꯥ ꯃꯆꯤꯟꯗ ꯇꯞꯅ ꯁꯣꯜꯂꯤ, "ꯃꯤꯐꯠꯇ, ꯅꯁꯥꯒꯤ ꯅꯠꯇꯕ ꯅꯄꯣꯠꯇꯣ ꯀꯔꯤꯒꯤ ꯑꯗꯨꯛ ꯄꯥꯝꯖꯕꯅꯣ? ꯃꯤꯅꯥꯏꯅ ꯃꯄꯨ ꯑꯗꯨꯛ ꯁꯥꯅꯤꯡꯉꯤꯗꯣ ꯅꯪꯕꯨ ꯇꯟꯗ꯭ꯔꯣ? ꯑꯗꯨꯛ ꯐꯠꯇꯕ ꯅꯪꯕꯨ ꯏꯈꯨꯠꯃꯛꯅ ꯈꯨꯗꯛꯇ ꯍꯥꯠꯅꯤꯡꯕ ꯐꯥꯎꯏ꯫ ꯑꯗꯨꯕꯨ ꯀꯩꯗꯧꯔꯨꯅꯤ? ꯅꯪꯕꯨ ꯍꯥꯠꯂꯒ ꯑꯩꯒꯤ ꯃꯤꯡꯆꯠ ꯊꯤꯍꯟꯗꯣꯏ ꯁꯔꯨꯛ ꯅꯪꯕꯨ ꯍꯥꯠꯀꯦ ꯍꯥꯏꯅ ꯇꯟꯖꯥ ꯉꯥꯏꯔꯤꯕ ꯃꯌꯥꯝ ꯑꯃ ꯂꯩꯔꯤꯁꯤꯗꯤ꯫ ꯑꯩꯅ ꯑꯃꯨꯛ ꯍꯥꯠꯂꯨꯕꯒꯤ ꯃꯊꯧ ꯇꯥꯗꯦꯗ꯫ ꯑꯗꯨꯕꯨ ꯅꯪꯕꯨ ꯍꯥꯠꯀꯦ ꯍꯥꯏꯅ ꯂꯨꯝꯂꯤꯕ ꯃꯈꯣꯏ ꯃꯌꯥꯝꯅ ꯅꯪꯕꯨ ꯍꯥꯠꯄꯗ ꯐꯪꯕ ꯆꯩꯅꯥ ꯑꯗꯨꯒ ꯅꯪꯅ ꯈ꯭ꯋꯥꯏꯗꯒꯤ ꯍꯟꯊꯅ ꯈꯟꯕ, ꯅꯪꯅ ꯄꯨꯅꯤꯡꯕ ꯃꯥꯏꯀꯩꯗ ꯃꯇꯝ ꯈꯨꯗꯤꯡꯃꯛꯇ ꯄꯨꯗꯨꯅ ꯆꯠꯄ, ꯅꯪꯒꯤ ꯃꯈꯥꯗ ꯅꯪꯅ ꯅꯩꯍꯠꯇꯨꯅ ꯊꯝꯕ ꯀꯅꯥ ꯑꯃꯅ ꯅꯪꯕꯨ ꯍꯥꯠꯄꯗ ꯅꯪꯅ ꯁꯤꯔꯝꯗꯥꯏꯗꯨꯗ ꯐꯥꯎꯒꯗꯕ ꯄꯦꯟꯗꯕ ꯁꯥꯎꯅꯤꯡꯕꯗꯣ ꯏꯃꯤꯠ ꯄꯦꯟꯅ ꯌꯦꯡꯈꯤꯅꯤ꯫ ꯉꯁꯤ ꯐꯥꯎꯗ ꯀꯔꯤꯝꯇ ꯅꯤꯈꯤꯗꯦ ꯅꯐꯝꯗꯒꯤ ꯑꯩꯅ꯫ ꯍꯦꯟꯅ ꯑꯗꯨꯝ ꯑꯩꯅ ꯅꯐꯝꯗ ꯄꯤꯕꯅꯤ꯫ ꯈꯪꯁꯤꯟꯅꯗ ꯃꯤꯇꯥꯡꯕꯤ ꯑꯣꯟꯕꯅꯤ꯫ ꯈꯪꯖꯔꯝꯂꯣꯏ ꯃꯔꯝ ꯅꯪꯗꯤ꯫ ꯃꯌꯥꯝꯗꯣ ꯑꯩꯅ ꯃꯨꯟꯕꯗ ꯅꯪꯉꯣꯟꯗ ꯆꯩꯅꯥ ꯐꯥꯎꯔꯣꯏ꯫ ꯐꯥꯎꯔꯕꯁꯨ ꯃꯌꯥꯏ ꯀꯜꯂꯨ꯫ ꯑꯗꯨꯅ ꯑꯩꯅ ꯅꯊ꯭ꯋꯥꯏ ꯑꯣꯏꯅ ꯃꯨꯟ꯫